ꯑꯩꯗꯤ ꯅꯪꯕꯨ ꯁꯨꯝ ꯈꯜꯂꯒ ꯂꯩꯅ ꯅꯪꯗꯤ ꯑꯩ ꯁꯨꯡꯅꯤꯡ ꯅꯤꯡꯁꯤꯡꯕꯤꯔꯛꯇꯦ ꯐꯣꯟꯁꯨ ꯑꯣꯟꯁꯨ ꯇꯧꯔꯛꯇꯦ ꯑꯩꯅ ꯅꯪꯕꯨ ꯁꯨꯝ ꯉꯥꯏꯔꯤꯁꯤꯗꯤ ꯅꯪ ꯌꯥꯝ ꯐꯠꯇꯦꯀꯣ ꯑꯩꯅ ꯉꯥꯏꯔꯤꯁꯤ ꯀꯩꯝꯇ ꯈꯪꯕꯤꯗꯦꯕ ꯌꯥꯝ ꯐꯠꯇꯦ ꯍꯥꯏꯁꯤꯅꯤ ꯍꯥꯏꯖꯜꯂꯨꯅꯦ ꯑꯩ ꯑꯗꯨꯝ ꯂꯦꯞꯇ꯭ꯔꯤꯅꯤꯅꯦ ꯃꯔꯛꯇ ꯑꯩꯒꯤꯗꯨꯗ ꯄꯜꯂꯧ ꯊꯥꯖꯜꯂꯛꯑꯣꯕ ꯑꯩ ꯂꯦꯞꯄꯒ ꯂꯩꯔꯗꯤ ꯌꯥꯔꯔꯣꯏꯕ ꯑꯉꯥꯎꯕꯤꯅꯤꯅ ꯑꯗꯨꯝ ꯗꯥꯕꯁꯟꯅꯅꯦ ꯑꯗꯨꯝ ꯊꯥꯖꯟꯕꯤꯔꯛꯑꯣ ꯑꯩ ꯑꯗꯨꯝ ꯅꯣꯛꯄ ꯈꯣꯠꯄ ꯑꯗꯨꯝ ꯇꯧꯁꯜꯂꯒꯦꯕ 이스 마디 아이고 수민민신게 폰주 온수 떠더럽게 아이디 나가 쑥마이니 나가 lapangay니 빠기 베마 라이자 낭나 마시다 밤도나 무름무름 손도나 숨나 숨 라이라바디 빠기 모이시 항문 감디니 빠기 베마 까이노 미나 노아이노 와리 사링이시다 라이자 바바스디 마 그리바 민 누가요 우리 좀 바바 우왕랜도 하영 아이가 우나 발락되니고 아이수 마붕아람도이니 마스웨데나 락가니바 아스 아도 난 사크라누고 아이 하이시 나오바 아이디 숙제사 로잉어 빠기 베마 능 마마 숭아시 락가니 샤나 싹자오 하이부 슈야디 능 나마 빠나 무르무르 촌드나 팜누나 숨 라이라바디 빠 예ꯡꯕ ꯉꯝꯗꯦꯅꯦ 바바 한덕디네 왕린다 티네 세비누고 망원데 푸비게노바 아이 ям 누가이테바 빠게 베마 아이 ям 와이바 바바 푸비게누고 호이 푸비게누고 푸르르이 바바네세 푸르 하이 낭무 파나바네 아이네 라 예ꯡ가니 아이부 샤나 나오비dum네 샤나 나오비금 렌바 이빠기 모이시 까이리네 아이디 나디고 아이디 라이앵바가 ngam 하이시니고 아이디 나디 하이시 샤나디 낭무 라이앵나바네 이파나 독터 수 꺾크르바니 바바나 독터도 마참 보이드니 하 비마 마디 헤잉 서이드나 라까니 아이 은나바 파네 힝리바세 낭기다묵더니네 라올라 이문도 장가가네 타르시 라오 바바 상봉모바 왕레나 아이 나이가 레라모 망아이드디 마 사오네바 바바 상가모 아이 망아이기게바 말라 아네바 호이네 에 가리 무수 캄크레 오 이붕어 독터 등이 붕어 바봉 라오 솜나 까클로 솜다 랭sel러시 바봉 아이수 톨럭바다 ngairi 바봉나 락다바 야디 하이두다 아이 헥다 락세르바니 파레 낭기 독터 마카 탐바 술로이나 따리 호이 바봉 아두가 낭기 호스피탈 아마수 항리 바수 캉레 이파는 낭 거우디네 바봉 예모 나선 필라이제세 마신도 모르모름 손드나 라이버세 아이 강루디 낭기 에생바 본시보 아이네 카렘나 비키 마시보 아이기 이라로 아유 ꯉꯥꯛꯄꯤꯒꯅꯤꯃꯤꯗ ꯄꯜꯂꯔꯣꯏ ꯈꯟꯈ꯭ꯔꯕ ꯅꯃꯤꯡꯁꯤ ꯊꯃꯣꯏꯅ ꯆꯤꯟꯕꯥꯟꯗ ꯏꯟꯁꯤꯟꯗꯨꯅ ꯄꯟꯈꯤꯕꯒꯤꯗꯃꯛ ꯑꯩꯕꯨ ꯉꯥꯛꯄꯤꯒꯅꯤ ꯅꯨꯡꯁꯤꯕꯗꯤ ꯀꯠꯊꯣꯛꯄꯅꯤ ꯉꯁꯤ ꯅꯪꯅ ꯌꯥꯏꯐꯕꯤ ꯑꯣꯏꯔꯝꯕꯁꯦ ꯃꯁꯤꯅ ꯑꯩꯒꯤꯗꯤ ꯄꯟꯊꯨꯡꯅꯤ ꯈꯜꯂꯒꯦ ꯅꯪꯕꯨ ꯊꯃꯣꯏꯅꯨꯡꯗ ꯂꯥꯠꯆꯕꯁꯤꯅ ꯑꯩꯒꯤ ꯏꯊꯧꯗꯥꯅꯤ ꯈꯟꯅ ꯀꯅꯥ ꯈꯪꯅꯕ ꯇꯨꯃꯤꯟꯅ ꯂꯩꯔꯁꯦ ꯇꯨꯡꯈꯨꯟ ꯇꯥꯅ ꯑꯃꯨꯛ ꯅꯧꯅ ꯍꯧꯗꯣꯛꯄꯤꯔꯅꯤ 왕래 ꯀꯌꯥꯁꯦ ꯇꯧꯗꯅ ꯆꯨꯞꯂꯨꯔꯕ ꯁꯤꯡꯁꯦ ꯇꯧꯔꯤꯗꯅꯤ ꯀꯌꯥꯗ ꯍꯩꯈ꯭ꯔꯕꯅꯣ ꯀꯌꯥꯁꯦ ꯇꯧꯔꯝꯃꯗꯤ ꯐꯖꯔꯣꯏ ꯇꯧꯗꯕꯗꯨꯅ ꯐꯖꯔꯝꯗꯦ 왕래 ꯅꯨꯃꯤꯠꯇꯨꯒꯤ ꯊꯧꯗꯣꯛꯇꯨꯒꯤ ꯃꯇꯨꯡꯗ ꯑꯩꯅ ꯅꯪꯕꯨ ꯀꯌꯥꯗ ꯈꯧꯔꯥꯡꯅ ꯉꯥꯏꯖꯈꯤꯕ ꯑꯩ ꯅꯣꯡꯃꯒꯤ ꯃꯩꯁꯥꯛ ꯍꯦꯜꯂꯛꯈꯤ ꯑꯉꯥꯎꯕꯤꯁꯨ ꯑꯣꯏꯈꯤ ꯅꯪꯒꯤ ꯏꯃꯥꯒꯤ ꯈꯣꯡ ꯄꯥꯏꯗꯨꯅ ꯑꯃꯨꯛꯇ ꯂꯥꯜꯂꯒꯦ ꯍꯥꯏꯖꯒꯦ ꯍꯣꯠꯅꯈꯤ ꯂꯥꯜꯂꯒꯦ ꯅꯠꯇꯦ ꯁꯣꯏꯕꯅꯤ ꯄꯥꯕꯗꯣ ꯅꯪꯒꯤ 이마기 콩 빠이든 아무것도 라레 하이세기 깨알을 고내기
ꯄꯥꯝꯍꯜꯂꯤꯕ ꯑꯩꯒꯤ ꯊꯃꯣꯏ ꯀꯥꯏꯍꯜꯂꯤꯕꯁꯦ ꯅꯪꯅ ꯂꯩꯕꯤꯔꯝꯕ ꯐꯤꯖꯣꯜꯁꯤꯗꯅꯤ ꯌꯦꯡꯉꯣ ꯐꯖꯗ꯭ꯔꯥ ꯌꯦꯡꯉꯨꯁꯦ ꯑꯩꯒꯤ ꯐꯤꯖꯣꯜꯁꯦ ꯐꯖꯗ꯭ꯔꯥ ꯌꯦꯡꯉꯣ ꯌꯦꯡꯉꯨꯁꯦ ꯐꯖꯩ ꯌꯥꯝꯅꯁꯨ ꯄꯛꯏ ꯑꯩꯅ ꯄꯥꯝꯖꯅ ꯈꯟꯈꯤꯕ ꯁꯥꯔꯤꯅꯤ ꯃꯁꯤ ꯁꯥꯔꯤ 사리 하이그노바 아이는 밤새는 레이키버니 딱 하이 ꯑꯩꯁꯨ ꯅꯍꯥꯟꯗꯤ ꯍꯥꯏꯒꯦ ꯈꯟꯕ ꯁꯥꯔꯤꯅ ꯁꯤꯗ ꯐꯤ ꯁꯥꯔꯤ ꯄꯤꯔꯝꯕꯁꯤ ꯌꯥꯝ ꯆꯥꯟꯅꯗꯣꯔꯦꯕꯀꯣ ꯑꯩꯅ ꯄꯥꯝꯖ ꯂꯩꯕꯤꯈꯤꯕ ꯐꯤꯖꯣꯜꯗꯣ ꯑꯗꯨ ꯈꯛ ꯍꯥꯏꯔꯁꯦ ꯐꯤꯖꯣꯜꯁꯦ ꯀꯩ ꯐꯤꯖꯣꯜꯅ ꯇꯥꯔꯣꯏꯁꯦꯕ ꯃꯃꯜ ꯌꯦꯡꯉꯣ ꯑꯩꯒꯤ ꯊꯃꯣꯏ ꯀꯥꯏꯍꯜꯂꯤꯕꯁꯦ ꯅꯪꯅ ꯂꯩꯕꯤꯔꯝꯕ ꯐꯤꯖꯣꯜꯁꯤꯅꯅꯤ ꯌꯦꯡꯉꯣ ꯐꯖꯗ꯭ꯔꯥ ꯑꯩꯒꯤ ꯐꯤꯖꯣꯜꯁꯦ ꯐꯖꯗ꯭ꯔꯥ ꯌꯦꯡꯉꯣ ꯐꯖꯩ ꯌꯥꯝꯅꯁꯨ ꯄꯛꯏ ꯑꯩꯅ ꯄꯥꯝꯖꯅ ꯈꯟꯈꯤꯕ ꯐꯤꯅꯤ ꯂꯥꯏꯔꯕ ꯂꯨꯀꯣꯛꯄꯗ ꯅꯨꯡꯁꯤꯒꯤ ꯂꯦꯟ ꯇꯥꯈꯤꯕꯅ